ꯌꯥꯟꯕꯣ꯫ ꯁꯣꯝꯗ ꯁꯨꯃꯥꯏꯅ ꯇꯧꯕ꯫ ꯑꯩ ꯁꯨꯝ, ꯑꯩꯗꯣ ꯋꯥꯅ ꯏꯟꯕ ꯈꯥꯝꯕꯗꯨꯗ ꯀꯩꯝꯇ ꯄꯤꯖꯒꯦ ꯈꯥꯝꯕꯅꯤ꯫ ꯁꯤꯗꯤ ꯌꯣꯟꯅꯕ꯭ꯔꯕ? ꯌꯣꯟꯅꯕ꯭ꯔꯕ? ꯑꯣ, ꯑꯩ ꯁꯨꯝ ꯀꯣ, ꯑꯩ ꯁꯨꯝ ꯌꯨꯇꯨꯕꯔ ꯃꯆꯥ ꯑꯃ ꯑꯣꯏꯖꯕꯅꯦꯕꯀꯣ꯫ ꯑꯗ ꯑꯩꯅ ꯎꯕꯗꯨꯗ ꯌꯥꯝ ꯋꯥꯅ ꯏꯜꯂꯛꯄꯗꯨꯗ ꯑꯩꯁꯨ ꯆꯥꯅꯕ ꯈꯤꯇ ꯄꯤꯔꯝꯒꯦ ꯇꯧꯕꯅꯦꯕ꯫ ꯁꯦ꯫ ꯉꯁꯤꯒꯤ ꯀꯩ ꯆꯥꯔꯒꯦ? ꯍꯥ? ꯅꯠꯇꯦ, ꯎꯗ꯭ꯔꯦ꯫ ꯏꯌꯥꯝꯕ ꯀꯩ ꯆꯥꯔꯒꯦꯕ? ꯀꯩ ꯆꯥꯔꯒꯦꯕ ꯉꯁꯤꯒꯤ? ꯀꯥꯏ ꯖꯒꯥꯗꯩꯅꯣ? ꯑꯩꯔ, ꯁꯤ ꯀꯩꯁꯥꯝ ꯂꯩꯀꯥꯏꯗꯅꯦ꯫ ꯃꯅꯤꯄꯨꯔ, ꯍꯥ? ꯁꯤꯗ ꯂꯩꯕ? ꯑꯣ, ꯁꯨꯝ ꯑꯩꯅ ꯋꯥ ꯏꯟꯕꯗꯣ ꯉꯁꯤꯗ ꯄꯤꯕꯅꯦꯕ꯫ ꯁꯦ, ꯁꯦ꯫ ꯁꯤꯅ ꯆꯥ ꯊꯛꯑꯣ, ꯆꯥ, ꯆꯥ꯫ ꯇꯧꯔꯣ, ꯇꯧꯔꯣ꯫ ꯆꯣ, ꯆꯣ, ꯆꯣ꯫ ꯍꯣꯏ, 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 ꯍꯣꯏ꯫ ꯍꯣꯏ, ꯍꯣꯏ, ꯐꯔꯦ, ꯐꯔꯦ, ꯇꯧꯕꯤ, ꯇꯧꯕꯤ꯫ ꯀꯩꯅꯣꯁꯦ, ꯃꯤꯅꯔꯦꯜ ꯋꯥꯇꯔ ꯕꯣꯇꯜꯗꯣ ꯏꯇꯣꯝꯇꯅꯦꯕ꯫ ꯑꯁ, ꯑꯩ ꯊꯥꯗꯦ꯫ ꯍꯣꯏ, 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 ꯇꯧꯔꯣ, ꯇꯧꯔꯣ꯫